ꯃꯔꯛ ꯑꯁꯤꯗ ꯁꯦꯟꯇꯔꯅ CAA ꯆꯠꯅꯔꯒꯅꯤ ꯍꯥꯏꯅ ꯂꯧꯈꯤꯕ ꯐꯤꯔꯦꯞ ꯑꯗꯨꯒꯤ ꯃꯥꯌꯣꯛꯇ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡ, ꯃꯔꯨꯑꯣꯏꯅ ꯑꯁꯥꯝ, ꯃꯦꯘꯥꯂꯌ, ꯀꯦꯔꯂꯥ, ꯇꯥꯃꯤꯜ ꯅꯥꯗꯨ ꯑꯃꯗꯤ ꯇꯦꯂꯪꯒꯅꯥꯗ ꯈꯣꯡꯖꯪ ꯆꯪꯁꯤꯟꯈ꯭ꯔꯦ꯫ ꯁꯦꯟꯇꯔꯅ ꯂꯧꯔꯛꯂꯤꯕ ꯈꯣꯡꯊꯥꯡ ꯑꯁꯤꯒꯤ ꯃꯥꯌꯣꯛꯇ ꯑꯁꯥꯝꯒꯤ ꯑꯣꯄꯣꯖꯤꯁꯟ ꯄꯥꯔꯇꯤ 16ꯅ ꯄꯨꯟꯁꯤꯟꯗꯨꯅ ꯁꯦꯝꯕ ꯑꯣꯄꯣꯖꯤꯁꯟ ꯌꯨꯅꯥꯏꯇꯦꯗ ꯐꯣꯔꯝꯅ ꯑꯁꯥꯝꯗ ꯁ꯭ꯇꯦꯠ ꯁꯤꯟꯕ ꯊꯨꯡꯅ ꯈꯣꯡꯖꯪ ꯆꯪꯁꯤꯟꯅꯕ ꯃꯤꯌꯥꯝꯗ ꯈꯪꯍꯟꯈ꯭ꯔꯦ꯫ ꯐꯣꯔꯝ ꯑꯁꯤꯒꯤ ꯄ꯭ꯔꯁꯤꯗꯦꯟꯠ ꯚꯨꯄꯦꯟ ꯀꯨꯃꯥꯔ ꯕꯣꯔꯥ ꯑꯃꯗꯤ ꯖꯦꯅꯔꯦꯜ ꯁꯦꯀ꯭ꯔꯦꯇꯔꯤ ꯂꯨꯔꯤꯟꯖ꯭ꯌꯣꯇꯤ ꯒꯣꯒꯣꯏꯅ ꯊꯥꯗꯣꯔꯛꯄ ꯆꯦꯔꯣꯜ ꯑꯃꯅ ꯁ꯭ꯇꯦꯠ ꯑꯁꯤꯗ ꯂꯩꯔꯤꯕ ꯀꯥꯡꯂꯨꯞ ꯐꯨꯔꯨꯞ ꯈꯨꯗꯤꯡꯃꯛ, ꯄꯣꯂꯤꯇꯤꯀꯦꯜ ꯄꯥꯔꯇꯤꯁꯤꯡ ꯑꯃꯗꯤ ꯑꯣꯔꯒꯅꯥꯏꯖꯦꯁꯟꯁꯤꯡꯅ CAAꯒꯤ ꯃꯥꯌꯣꯛꯇ ꯂꯦꯞꯃꯤꯟꯅꯁꯤ, ꯁꯦꯟꯇꯔꯒꯤ ꯈꯣꯡꯊꯥꯡ ꯑꯁꯤꯒꯤ ꯃꯥꯌꯣꯛꯇ ꯗꯦꯃꯣꯀ꯭ꯔꯦꯇꯤꯛ ꯑꯣꯏꯕ ꯈꯣꯡꯖꯪ ꯆꯪꯁꯤꯟꯃꯤꯟꯅꯁꯤ ꯍꯥꯏꯅ ꯐꯣꯡꯗꯣꯔꯛꯂꯤ꯫ ꯄꯟꯕ ꯌꯥꯕꯗꯤ, ꯐꯣꯔꯝ ꯑꯁꯤꯅ ꯃꯃꯥꯡꯗꯒꯤ ꯍꯧꯅ CAAꯒꯤ ꯃꯥꯌꯣꯛꯇ ꯂꯩꯗꯨꯅ ꯑꯦꯛ ꯑꯁꯤ ꯑꯁꯥꯝ ꯑꯦꯀꯣꯔꯗꯀꯤ ꯀꯣꯔ ꯚꯦꯂꯨꯁꯤꯡꯒ ꯇꯥꯏꯑꯣꯟꯅꯕ ꯑꯃꯅꯤ ꯑꯃꯗꯤ ꯑꯦꯛ ꯑꯁꯤ ꯑꯦꯟꯇꯤ ꯀꯥꯁ ꯑꯣꯏꯕ ꯑꯃꯗꯤ ꯑꯟꯀꯟꯁꯇꯤꯇ꯭ꯌꯨꯁꯅꯦꯜ ꯑꯣꯏꯕ ꯑꯃꯅꯤ ꯍꯥꯏꯅ ꯂꯥꯎꯗꯨꯅ ꯂꯥꯛꯄꯅꯤ꯫ ꯃꯔꯛ ꯑꯁꯤꯗ ꯑꯁꯥꯝꯒꯤ DGPꯅ CAAꯒꯤ ꯃꯥꯌꯣꯛꯇ ꯀꯅꯥꯒꯨꯝꯕꯁꯤꯡꯅ ꯑꯀꯟꯕ ꯈꯣꯡꯖꯪ ꯆꯠꯊꯔꯛꯂꯕꯗꯤ ꯂꯣꯒꯤ ꯃꯇꯨꯡ ꯏꯟꯅ ꯑꯀꯟꯕ ꯑꯦꯛꯁꯟ ꯂꯧꯒꯅꯤ ꯍꯥꯏꯅ ꯂꯥꯎꯊꯣꯛꯈ꯭ꯔꯦ꯫ ꯑꯃꯔꯣꯝꯗ, ꯃꯦꯘꯥꯂꯌꯥꯒꯤ opposition Voice of the People's Party, VPPꯅꯁꯨ CAAꯒꯤ ꯃꯥꯌꯣꯛꯇ ꯂꯦꯞꯂꯤ꯫ VPPꯒꯤ ꯆꯤꯐ ꯑꯥꯔꯗꯦꯟ ꯕꯁꯥꯏꯃꯣꯏꯠꯅ ꯍꯥꯏ, ꯁꯤꯛꯁ ꯁꯦꯗꯨꯜꯒꯤ ꯃꯅꯨꯡꯗ ꯂꯩꯔꯤꯕ ꯃꯐꯝꯁꯤꯡ ꯃꯦꯘꯥꯂꯌꯥꯒꯤ ꯂꯝ ꯃꯅꯨꯡꯗ CAA ꯆꯠꯅꯕ ꯌꯥꯔꯣꯏ꯫ ꯃꯤꯌꯥꯝꯒꯤ ꯁꯦꯟꯇꯤꯃꯦꯟꯠꯒꯤ ꯃꯥꯌꯣꯛꯇ ꯗꯦꯜꯂꯤꯅ ꯂꯧꯔꯛꯂꯤꯕ ꯈꯣꯡꯊꯥꯡ ꯑꯁꯤ ꯌꯥꯕ ꯉꯝꯂꯣꯏ ꯍꯥꯏꯅ ꯐꯣꯡꯗꯣꯛꯈꯤ꯫ ꯃꯔꯛ ꯑꯁꯤꯗ ꯉꯁꯤ ꯁꯤꯂꯣꯡꯗ ꯇꯣꯉꯥꯟ ꯇꯣꯉꯥꯟꯕ ꯁꯤꯚꯤꯜ ꯑꯣꯔꯒꯅꯥꯏꯖꯦꯁꯟꯁꯤꯡꯅ ꯃꯤꯐꯝ ꯑꯃ ꯐꯝꯗꯨꯅ ꯈꯣꯡꯖꯪ ꯆꯪꯁꯤꯟꯒꯅꯤ ꯍꯥꯏꯔꯤ꯫